ꯑꯍꯥꯟꯕꯗ ꯌꯥꯝꯅ ꯃꯔꯨꯑꯣꯏꯕ ꯄꯥꯎ ꯑꯃ ꯃꯄꯥꯟ ꯂꯝꯗꯒꯤ ꯂꯧꯈꯠꯆꯒꯦ꯫ ꯅꯥꯒꯥꯁꯤꯡꯒꯤ ꯍꯛ ꯐꯪꯗ꯭ꯔꯤꯕ ꯐꯥꯎꯕ ꯀꯩꯗꯧꯅꯨꯡꯗ ꯃꯥꯏ ꯂꯩꯗꯨꯅ ꯆꯦꯜꯂꯣꯏ, NSCN IM꯫ Government of the People's Republic of ꯅꯥꯒꯥꯂꯦꯟꯒꯤ 45ꯔꯛꯁꯨꯕ ꯔꯤꯄꯕ꯭ꯂꯤꯛ ꯗꯦꯒꯤ ꯊꯧꯔꯝ ꯉꯁꯤ ꯅꯥꯒꯥꯂꯦꯟꯒꯤ ꯍꯦꯕ꯭ꯔꯣꯟꯗ ꯂꯩꯕ ꯀꯥꯎꯟꯁꯤꯜ ꯍꯦꯗꯀ꯭ꯋꯥꯔꯇꯔꯗ ꯄꯥꯡꯊꯣꯛꯈ꯭ꯔꯦ꯫ ꯊꯧꯔꯝꯒ ꯃꯔꯤ ꯂꯩꯅꯅ NSCN IMꯒꯤ ꯄ꯭ꯔꯁꯤꯗꯦꯟꯠ ꯀ꯭ꯌꯨ ꯇꯤꯀꯨꯅ ꯐꯣꯡꯗꯣꯛꯈꯤꯕꯗ, ꯉꯁꯤꯒꯤ ꯌꯥꯏꯐꯔꯕ ꯅꯨꯃꯤꯠ ꯑꯁꯤ ꯅꯥꯒꯥꯁꯤꯡꯒꯤ ꯄꯨꯋꯥꯔꯤꯗ ꯌꯥꯝꯅ ꯃꯔꯨ ꯑꯣꯏꯕ ꯅꯨꯃꯤꯠ ꯑꯃꯅꯤ꯫ ꯑꯁꯤꯒꯨꯝꯕ ꯄꯨꯋꯥꯔꯤ ꯑꯣꯏꯔꯕ ꯅꯨꯃꯤꯠ ꯑꯁꯤꯕꯨ ꯑꯩꯈꯣꯏꯅ ꯄꯥꯂꯟ ꯇꯧꯕꯒ ꯏꯔꯣꯏꯅꯅ ꯑꯩꯈꯣꯏꯒꯤ ꯀꯣꯟꯁꯇꯤꯇ꯭ꯌꯨꯁꯟꯗ ꯂꯩꯔꯤꯕ ꯃꯁꯛ ꯊꯣꯛꯂꯕ ꯚꯦꯂ꯭ꯌꯨ ꯑꯗꯨꯁꯨ ꯑꯩꯈꯣꯏꯅ ꯅꯤꯡꯁꯤꯡꯕ ꯃꯊꯧ ꯇꯥꯏ꯫ ꯑꯩꯈꯣꯏꯒꯤ ꯀꯣꯟꯁꯇꯤꯇ꯭ꯌꯨꯁꯟꯅ ꯅꯥꯒꯥꯁꯤꯡꯒꯤ ꯊꯥꯖꯕ ꯑꯃꯗꯤ ꯍꯤꯁꯇꯣꯔꯤꯀꯦꯜ ꯑꯃꯁꯨꯡ ꯄꯣꯂꯤꯇꯤꯀꯦꯜ ꯔꯥꯏꯠꯀꯤ ꯈꯨꯗꯝ ꯑꯣꯏꯔꯤ꯫ ꯃꯔꯝ ꯑꯁꯤꯅ ꯅꯥꯒꯥꯁꯤꯡꯒꯤ ꯍꯛꯀꯤꯗꯃꯛꯇ ꯂꯥꯟꯊꯦꯡꯅꯈꯤꯕ ꯃꯊ꯭ꯋꯥꯏ ꯀꯠꯈ꯭ꯔꯕ ꯃꯔꯩꯕꯥꯛ ꯅꯤꯡꯕ ꯑꯊꯧꯕꯁꯤꯡꯒꯤ ꯃꯐꯝꯗ ꯏꯀꯥꯏ ꯈꯨꯝꯅꯕ ꯎꯠꯐꯝ ꯊꯣꯛꯏ꯫ ꯃꯔꯩꯕꯥꯛ ꯅꯤꯡꯕ ꯂꯨꯆꯤꯡꯕꯁꯤꯡ ꯑꯃꯗꯤ ꯏꯁꯣꯔꯅ ꯄꯤꯔꯝꯂꯤꯕ ꯑꯩꯈꯣꯏꯒꯤ ꯐꯪꯐꯝ ꯊꯣꯛꯄ ꯍꯛ ꯑꯗꯨ ꯐꯪꯍꯟꯅꯕꯒꯤꯗꯃꯛꯇ ꯑꯩꯈꯣꯏꯒꯤ ꯐꯤꯔꯥꯜꯒꯤ ꯕꯦꯅꯔ ꯃꯈꯥꯗ ꯂꯥꯟꯊꯦꯡꯅꯈꯤꯕ ꯃꯤꯑꯣꯏ ꯄꯨꯝꯅꯃꯛ ꯉꯁꯤꯒꯤ ꯃꯤꯔꯣꯟꯅ ꯅꯤꯡꯁꯤꯡꯐꯝ ꯊꯣꯛꯏ꯫ ꯑꯩꯈꯣꯏꯒꯤ ꯐꯤꯔꯥꯜꯅ ꯅꯥꯒꯥꯁꯤꯡꯒꯤ ꯀꯅꯥꯅꯁꯨ ꯃꯨꯟꯕ ꯉꯝꯂꯔꯣꯏꯗꯕ ꯑꯩꯈꯣꯏꯒꯤ ꯅꯦꯁꯟ ꯑꯃꯗꯤ ꯑꯩꯈꯣꯏꯒꯤ ꯁꯛꯇꯝꯒꯤ ꯃꯇꯥꯡꯗ ꯄꯨꯝꯅꯃꯛ ꯇꯥꯛꯂꯤ꯫ ꯑꯩꯈꯣꯏ ꯄꯨꯟꯅ ꯑꯃꯠꯇ ꯑꯣꯏꯅ ꯄꯨꯟꯁꯤꯟꯍꯜꯂꯤꯕ ꯑꯁꯤꯁꯨ ꯐꯤꯔꯥꯜ ꯑꯁꯤꯅꯅꯤ꯫ ꯃꯔꯝ ꯑꯁꯤꯅ ꯑꯩꯈꯣꯏ ꯍꯧꯖꯤꯛ ꯑꯆꯨꯝꯕ ꯄꯣꯂꯤꯇꯤꯀꯦꯜ ꯀꯔꯦꯖ ꯑꯗꯨ ꯐꯪꯅꯕꯒꯤꯗꯃꯛꯇ ꯈꯣꯡꯐꯝ ꯆꯦꯠꯅ ꯂꯦꯞꯄ ꯃꯊꯧ ꯇꯥꯏ꯫ ꯃꯇꯥꯡ ꯑꯁꯤꯗ ꯅꯥꯒꯥꯁꯤꯡꯒꯤ ꯍꯛ ꯐꯪꯅꯕꯒꯤꯗꯃꯛꯇ NSCNꯅ ꯀꯩꯗꯧꯅꯨꯡꯗ ꯃꯥꯏ ꯂꯩꯗꯨꯅ ꯆꯦꯜꯂꯣꯏ ꯑꯃꯗꯤ ꯁꯔꯦꯟꯗꯔ ꯇꯧꯔꯣꯏ꯫ ꯅꯥꯒꯥꯁꯤꯡꯒꯤ ꯅꯤꯡꯇꯝꯕ ꯐꯪꯅꯕꯒꯤꯗꯃꯛꯇ ꯑꯩꯈꯣꯏ ꯄꯨꯟꯅ ꯆꯪꯁꯤꯟꯃꯤꯟꯅꯕ ꯃꯊꯧ ꯇꯥꯔꯦ꯫ ꯉꯁꯤꯒꯤ ꯔꯤꯄꯕ꯭ꯂꯤꯛ ꯗꯦ ꯑꯁꯤꯅ ꯑꯩꯈꯣꯏꯒꯤ ꯀꯣꯟꯁꯇꯤꯇ꯭ꯌꯨꯁꯟꯒꯤ ꯂꯩꯔꯤꯕ ꯗꯦꯃꯣꯀ꯭ꯔꯦꯇꯤꯛ ꯚꯦꯂ꯭ꯌꯨꯁꯤꯡ ꯑꯃꯗꯤ ꯄ꯭ꯔꯤꯟꯁꯤꯄꯜꯁꯤꯡ ꯑꯗꯨ ꯑꯃꯨꯛ ꯅꯧꯍꯧꯅꯅ ꯅꯤꯡꯁꯤꯡꯍꯜꯂꯦ꯫ ꯅꯥꯒꯥ ꯃꯤꯌꯥꯝꯒꯤꯗꯃꯛꯇ ꯀꯠꯊꯣꯛꯄꯒ ꯂꯣꯏꯅꯅ ꯃꯥꯡꯂꯣꯝꯗ ꯆꯪꯁꯤꯟꯕ ꯉꯝꯕ ꯑꯣꯏꯔꯁꯅꯨ ꯍꯥꯏꯅ ꯃꯍꯥꯛꯅ ꯃꯈꯥ ꯇꯥꯅ ꯐꯣꯡꯗꯣꯛꯈꯤ꯫ ꯑꯗꯨꯒ ꯃꯊꯪꯒꯤ ꯑꯞꯗꯦꯠ ꯑꯁꯤꯅ ꯃꯤꯌꯥꯝꯅ ꯆꯦꯡ ꯃꯇꯝ ꯆꯥꯅ ꯌꯧꯍꯟꯅꯕ ꯍꯣꯠꯅꯕꯗ ꯑꯊꯤꯡꯕ ꯄꯤꯕꯤꯒꯅꯨ, ꯃꯤꯅꯤꯁꯇꯔ ꯁꯨꯁꯤꯟꯗ꯭ꯔꯣ꯫ ꯃꯤꯌꯥꯝꯗ ꯅꯞꯁꯥꯒꯤ ꯆꯦꯡ ꯃꯇꯝ ꯆꯥꯅ ꯌꯧꯍꯟꯅꯕ ꯍꯣꯠꯅꯕꯗ ꯑꯊꯤꯡꯕ ꯄꯤꯕꯤꯒꯅꯨ, FCI ꯒꯣꯗꯥꯎꯟꯒꯤ ꯆꯦꯡ ꯁꯤꯡꯂꯝꯕ ꯁ꯭ꯇꯥꯐ, ꯗ꯭ꯔꯥꯏꯚꯔ ꯑꯃꯗꯤ ꯁꯤꯟꯃꯤꯁꯤꯡꯗ ꯕꯣꯝ ꯂꯪꯁꯤꯟꯗꯨꯅ ꯑꯀꯤ ꯑꯈꯪ ꯄꯤꯕꯒꯤ ꯊꯧꯑꯣꯡ ꯈ꯭ꯋꯥꯏꯗꯒꯤ ꯄꯥꯡꯗꯕ ꯊꯧꯑꯣꯡꯅꯤ ꯍꯥꯏꯅ ꯀꯦꯐ ꯑꯦꯟ PD minister L ꯁꯨꯁꯤꯟꯗ꯭ꯔꯣꯅ ꯐꯣꯡꯗꯣꯛꯈ꯭ꯔꯦ꯫ ꯁꯛꯈꯪꯗꯕ ꯃꯤꯑꯣꯏꯁꯤꯡꯅ ꯑꯀꯤ ꯑꯈꯪ ꯄꯤꯔꯛꯄꯒꯤ ꯁꯉꯥꯏꯄ꯭ꯔꯧꯗ ꯂꯩꯕ FCI ꯂꯣꯏꯁꯪ ꯊꯣꯡ ꯊꯤꯡꯗꯨꯅ ꯂꯩꯔꯤꯕ ꯑꯁꯤꯒꯤ ꯃꯇꯥꯡꯗ ꯃꯐꯝ ꯑꯗꯨꯗ ꯄꯥꯎꯃꯤꯁꯤꯡꯒ ꯎꯅꯕꯗ ꯃꯤꯅꯤꯁꯇꯔ ꯁꯨꯁꯤꯟꯗ꯭ꯔꯣꯅ ꯍꯥꯏ, ꯉꯔꯥꯡꯗꯒꯤ ꯆꯤꯡꯒꯤ ꯗꯤꯁꯇ꯭ꯔꯤꯛ ꯑꯣꯏꯔꯤꯕ ꯅꯣꯅꯦ ꯑꯃꯗꯤ ꯁꯥꯏꯀꯨꯜꯒꯤ ꯃꯐꯝ ꯈꯔꯒꯤ ꯒꯣꯗꯥꯎꯟ ꯑꯁꯤꯗꯒꯤ ꯆꯦꯡ ꯆꯤꯡꯕ ꯍꯧꯕꯒ ꯃꯔꯤ ꯂꯩꯅꯅ ꯁꯣꯁꯤꯌꯦꯜ ꯃꯤꯗꯤꯌꯥꯗ ꯚꯥꯏꯔꯦꯜ ꯑꯣꯏꯔꯛꯈꯤꯕ ꯑꯗꯨ ꯒ꯭ꯌꯥꯟ ꯇꯥꯅꯗꯕꯒꯤ ꯊꯣꯛꯄꯅꯤ꯫ ꯇꯝꯄꯥꯛꯀꯤ ꯗꯤꯁꯇ꯭ꯔꯤꯛꯁꯤꯡ ꯏꯝꯐꯥꯜ ꯏꯁ, ꯏꯝꯐꯥꯜ ꯋꯦꯁ, ꯕꯤꯁꯅꯨꯄꯨꯔ, ꯊꯧꯕꯥꯜ, ꯀꯛꯆꯤꯡꯅꯆꯤꯡꯕ ꯆꯦꯡ ꯆꯤꯡꯕꯒꯤ ꯑꯌꯥꯕ ꯄꯤꯔꯕꯁꯨ ꯑꯀꯤ ꯑꯈꯪ ꯄꯤꯕꯅ ꯃꯔꯝ ꯑꯣꯏꯔꯒ ꯒꯥꯔꯤꯒꯤ ꯗ꯭ꯔꯥꯏꯚꯔ ꯑꯃꯗꯤ ꯂꯦꯕꯔꯅꯆꯤꯡꯕ ꯑꯃꯠꯇ ꯂꯥꯛꯇꯕꯅ ꯆꯦꯡ ꯆꯤꯡꯊꯣꯛꯄ ꯌꯥꯗꯅ ꯂꯩꯔꯤ ꯍꯥꯏꯈꯤ꯫ ꯃꯍꯥꯛꯅ ꯃꯈꯥ ꯇꯥꯔꯗꯨꯅ ꯆꯦꯡ ꯆꯤꯡꯊꯣꯛꯄ ꯉꯝꯗꯅ ꯂꯩꯔꯤꯕ ꯑꯁꯤ ꯀꯟꯇ꯭ꯔꯦꯛꯇꯔꯁꯤꯡꯒꯤ ꯃꯔꯥꯜ ꯅꯠꯇꯕꯅ ꯃꯔꯤ ꯂꯩꯅꯕ MLAꯁꯤꯡꯅ ꯃꯥꯒꯤ ꯃꯥꯒꯤ ACꯒꯤ ꯆꯦꯡ ꯆꯤꯡꯊꯣꯛꯅꯕ ꯒꯥꯔꯤ ꯑꯃꯗꯤ ꯂꯦꯕꯔꯁꯤꯡ ꯄꯨꯊꯣꯛꯇꯨꯅ ꯒꯣꯗꯥꯎꯟ ꯑꯁꯤꯗꯒꯤ ꯂꯧꯐꯝ ꯊꯣꯛꯄ ꯆꯦꯡ ꯂꯧꯕ ꯌꯥꯒꯅꯤ꯫ ꯃꯤꯌꯥꯝꯅ ꯆꯦꯡ ꯐꯪꯗꯕꯒꯤ ꯑꯋꯥꯕ ꯃꯥꯌꯣꯛꯅꯔꯤꯕ ꯑꯃꯗꯤ MLAꯁꯤꯡꯒꯤ ꯃꯥꯏꯀꯩꯗꯒꯤ ꯆꯦꯡ ꯐꯪꯗꯕꯒꯤ ꯃꯇꯥꯡꯗ ꯋꯥꯀꯠꯂꯛꯄꯁꯤꯡ ꯑꯁꯤꯒꯤ ꯌꯦꯡꯂꯒ ꯈꯣꯡꯊꯥꯡ ꯑꯁꯤ ꯂꯧꯈꯠꯂꯛꯄꯅꯤ꯫ ꯆꯦꯡ ꯆꯤꯡꯐꯝꯁꯤꯡꯗ ꯂꯩꯉꯥꯛꯀꯤ ꯃꯥꯏꯀꯩꯗꯒꯤ ꯁꯦꯀ꯭ꯌꯨꯔꯤꯇꯤꯒꯤ ꯑꯀꯟꯕ ꯆꯦꯛꯁꯤꯟ ꯊꯧꯔꯥꯡ ꯂꯧꯈꯠꯇꯨꯅ ꯄꯥꯝꯗꯕ ꯊꯧꯗꯣꯛꯁꯤꯡ ꯊꯣꯛꯇꯅꯕ ꯍꯣꯠꯅꯔꯕꯁꯨ, ꯒꯥꯔꯤꯒꯤ ꯗ꯭ꯔꯥꯏꯚꯔ ꯑꯃꯗꯤ ꯂꯦꯕꯔ ꯈꯨꯗꯤꯡꯃꯛꯀꯤ ꯁꯦꯀ꯭ꯌꯨꯔꯤꯇꯤ ꯄꯤꯕ ꯉꯝꯗꯕꯅ ꯐꯤꯔꯦꯞ ꯑꯁꯤ ꯂꯧꯔꯛꯄꯅꯤ꯫ ꯇꯉꯥꯏ ꯐꯗ꯭ꯔꯕꯗꯤ ꯃꯤꯌꯥꯝꯒꯤ ꯌꯦꯡꯂꯒ ꯒꯣꯗꯥꯎꯟꯁꯤꯡꯗ ꯑꯣꯄꯟ ꯁ꯭ꯇꯣꯜ ꯍꯥꯡꯂꯛꯄ ꯌꯥꯏ ꯍꯥꯏꯅ ꯃꯤꯅꯤꯁꯇꯔꯅ ꯃꯈꯥ ꯇꯥꯅ ꯐꯣꯡꯗꯣꯛꯈꯤ꯫ ꯑꯗꯨꯒ ꯃꯊꯪꯒꯤ ꯑꯞꯗꯦꯠ ꯑꯁꯤꯅ ꯆꯤꯐ ꯃꯤꯅꯤꯁꯇꯔꯅ MM ꯆꯦꯝꯄꯤꯌꯟ ꯆꯨꯏꯔꯣꯡ ꯀꯣꯏꯔꯦꯟ ꯇꯔꯥꯝꯅ ꯑꯣꯛꯈ꯭ꯔꯦ꯫ ꯃꯅꯤꯄꯨꯔꯒꯤ ꯆꯤꯐ ꯃꯤꯅꯤꯁꯇꯔ N ꯕꯤꯔꯦꯟꯅ mix martial arts champion Chungreng ꯀꯣꯔꯦꯟꯕꯨ ꯇꯔꯥꯝꯅ ꯑꯣꯛꯈ꯭ꯔꯦ꯫ ꯆꯨꯔꯦꯡ ꯀꯣꯔꯦꯟꯅ ꯍꯟꯗꯛꯇ ꯄꯥꯡꯊꯣꯛꯈꯤꯕ ꯃꯤꯛꯁ ꯐꯥꯏꯠ ꯅꯥꯏꯠꯀꯤ ꯏꯟꯇꯔꯤꯝ ꯕꯦꯟꯇꯝ ꯋꯦꯠ ꯆꯦꯝꯄꯤꯌꯟꯒꯤ ꯇꯥꯏꯇꯜ ꯂꯧꯈꯤꯕꯅꯤ꯫ ꯉꯁꯤ CM ꯁꯦꯀ꯭ꯔꯦꯇꯔꯤꯌꯦꯠꯇ ꯄꯥꯡꯊꯣꯛꯈꯤꯕ ꯀꯣꯔꯦꯟꯕꯨ ꯇꯔꯥꯝꯅ ꯑꯣꯛꯄꯒꯤ ꯊꯧꯔꯝ ꯑꯗꯨꯒ ꯃꯔꯤ ꯂꯩꯅꯅ ꯆꯤꯐ ꯃꯤꯅꯤꯁꯇꯔꯅ ꯆꯨꯔꯦꯡ ꯀꯣꯔꯦꯟꯅ MMA fighter ꯑꯁꯤꯅ ꯄꯤꯈꯤꯕ ꯁꯤꯡꯊꯥꯅꯤꯡꯉꯥꯏ ꯑꯣꯏꯔꯤꯕ ꯄꯔꯐꯣꯔꯃꯦꯟꯁ ꯑꯗꯨ ꯃꯅꯤꯄꯨꯔꯒꯤ ꯃꯥꯏ ꯄꯨꯔꯛꯈꯤꯕꯒꯤꯗꯃꯛꯇ ꯐꯥꯏꯇꯔ ꯑꯁꯤꯕꯨ ꯊꯥꯒꯠꯄ ꯐꯣꯡꯗꯣꯛꯈꯤ꯫ MMA fighter ꯑꯁꯤꯅ ꯃꯍꯥꯛꯀꯤ ꯃꯥꯏ ꯄꯥꯛꯄꯒꯤ ꯆꯦꯝꯄꯤꯌꯟꯁꯤꯞ ꯕꯦꯜ ꯑꯗꯨ ꯃꯍꯥꯛꯀꯤ ꯃꯔꯝꯗꯝ ꯁ꯭ꯇꯦꯠꯇ ꯀꯠꯊꯣꯛꯈꯤꯕ ꯑꯁꯤꯅ ꯇꯣꯞ ꯇꯣꯞꯄ ꯁꯤꯡꯊꯥꯅꯤꯡꯉꯥꯏ ꯑꯣꯏꯕ ꯃꯐꯝ ꯑꯃ ꯀꯜꯂꯦ꯫ ꯄꯟꯕ ꯌꯥꯕꯗꯤ ꯀꯣꯔꯦꯟꯅ MMAꯒꯤ ꯕꯥꯎꯠ ꯂꯣꯏꯕ ꯃꯇꯨꯡꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯄꯨꯛꯅꯤꯡ ꯆꯤꯡꯁꯤꯜꯂꯗꯨꯅ ꯁ꯭ꯇꯦꯠ ꯑꯁꯤꯗ ꯍꯧꯖꯤꯛ ꯑꯣꯏꯔꯤꯕ ꯇꯪꯗꯨ ꯂꯩꯇꯥꯗ꯭ꯔꯕ ꯐꯤꯕꯝ ꯑꯁꯤꯗ ꯄ꯭ꯔꯥꯏꯝ ꯃꯤꯅꯤꯁꯇꯔꯅ ꯃꯤꯠꯌꯦꯡ ꯆꯪꯕꯤꯗꯨꯅ ꯃꯍꯧꯁꯥꯒꯤ ꯐꯤꯕꯝ ꯍꯟꯖꯤꯜꯂꯛꯅꯕ ꯊꯕꯛ ꯄꯥꯏꯈꯠꯄꯤꯌꯨ ꯍꯥꯏꯅ ꯇꯛꯁꯤꯟꯈꯤꯕꯅꯤ꯫